ꯃꯅꯤꯄꯨꯔꯗ ꯏꯪ ꯇꯞꯄ ꯍꯟꯖꯤꯜꯂꯛꯇ꯭ꯔꯤꯕ ꯐꯥꯎꯕ ꯁꯦꯟꯁꯁ ꯄꯥꯡꯊꯣꯛꯇꯅꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯃꯥꯏꯀꯩꯗꯒꯤ ꯑꯄꯤꯜ ꯇꯧꯔꯛꯂꯤ꯫ ꯀꯣꯡꯒ꯭ꯔꯦꯁ ꯚꯋꯟꯗ ꯄꯥꯡꯊꯣꯛꯈꯤꯕ ꯄꯥꯎꯒꯤ ꯃꯤꯐꯝ ꯑꯃꯗ MPCCꯒꯤ ꯄ꯭ꯔꯁꯤꯗꯦꯟꯠ ꯑꯣꯀ꯭ꯔꯝ ꯏꯕꯣꯕꯤ ꯁꯤꯡꯅ ꯍꯥꯏ, ꯁꯦꯟꯁꯁ ꯌꯥꯝꯅ ꯀ꯭ꯔꯨꯁꯤꯌꯦꯜ ꯑꯣꯏꯕ ꯅꯦꯁꯅꯦꯜ ꯑꯦꯛꯁꯔꯁꯥꯏꯁ ꯑꯃꯅꯤ, ꯂꯣꯏꯅꯅ ꯆꯨꯝꯅ ꯁꯦꯟꯁꯁ ꯇꯧꯗ꯭ꯔꯕꯗꯤ ꯒꯚꯔꯅꯥꯟꯁ, ꯗꯤꯕꯂꯞꯃꯦꯟꯠ, ꯄ꯭ꯂꯥꯅꯤꯡ ꯑꯃꯗꯤ ꯐ꯭ꯌꯨꯆꯔ ꯗꯤꯂꯤꯃꯤꯇꯦꯁꯟꯗ ꯑꯁꯣꯏꯕ ꯀꯌꯥ ꯂꯥꯛꯀꯅꯤ꯫ ꯀꯨꯝꯖꯥ ꯏꯪ 2001ꯒꯤ ꯁꯦꯟꯁꯁꯇ ꯆꯥꯎꯅ ꯑꯦꯕꯅꯣꯔꯃꯦꯜ ꯒ꯭ꯔꯣꯊ ꯂꯩ, ꯃꯔꯝ ꯑꯗꯨꯅ ꯗꯤꯂꯤꯃꯤꯇꯦꯁꯟ ꯇꯧꯕꯗ ꯑꯦꯕꯅꯣꯔꯃꯦꯜ ꯑꯣꯏꯍꯟꯕ ꯃꯇꯦꯡ ꯄꯥꯡꯂꯤ꯫ ꯃꯃꯥꯡꯗꯒꯤ ꯍꯧꯅ ꯀꯣꯡꯒ꯭ꯔꯦꯁꯅ 2001ꯒꯤ ꯁꯦꯟꯁꯁꯀꯤ ꯃꯇꯨꯡ ꯏꯟꯅ ꯄꯥꯡꯊꯣꯛꯄ ꯗꯤꯂꯤꯃꯤꯇꯦꯁꯟꯒꯤ ꯃꯥꯌꯣꯛꯇ ꯂꯦꯞꯇꯨꯅ ꯂꯥꯛꯈꯤ꯫ ꯍꯧꯖꯤꯛ ꯍꯧꯖꯤꯛ IDPs ꯀꯌꯥ ꯔꯤꯂꯤꯐ ꯀꯦꯝꯞꯇ ꯂꯩꯔꯤ ꯑꯃꯗꯤ ꯃ꯭ꯌꯥꯟꯃꯥꯔꯗꯒꯤ ꯆꯪꯂꯛꯄ ꯏꯂꯤꯒꯦꯜ ꯏꯃꯤꯒ꯭ꯔꯦꯟꯠꯁꯤꯡ ꯍꯟꯗꯣꯛꯄ ꯂꯩꯇ꯭ꯔꯤ꯫ ꯃꯔꯝ ꯑꯗꯨꯅ National Register of Citizens, NRC ꯆꯠꯅꯍꯟꯗꯨꯅ illegal immigrant ꯍꯥꯟꯅ ꯍꯟꯗꯣꯛꯅꯕ ꯊꯧꯔꯥꯡ ꯄꯥꯏꯈꯠꯄꯅ ꯑꯆꯨꯝꯕ ꯑꯣꯏꯒꯅꯤ ꯑꯃꯗꯤ ꯀꯣꯡꯒ꯭ꯔꯦꯁꯅ ꯁꯧꯒꯠꯂꯤ ꯍꯥꯏꯕ ꯋꯥꯐꯝ ꯊꯝꯂꯛꯈꯤ꯫ Even security, additional and adequate security provide ꯇꯧꯔꯐꯥꯎꯗ ꯄ꯭ꯔꯖꯥꯁꯤꯡꯒꯤ sincere cooperation ꯑꯃ ꯗꯔꯀꯥꯔ ꯑꯣꯏꯕ꯫ ꯑꯗꯨꯅ ꯃꯗꯨ ꯑꯩꯈꯣꯏ ꯐꯖꯅ ꯇꯧꯕ, ꯔꯤꯚꯤꯖꯟꯁꯤ ꯇꯧꯕ ꯉꯝꯃꯛꯇꯕꯗꯒꯤ ꯃꯃꯩꯗꯗꯤ ꯑꯩꯈꯣꯏ ꯂꯣ ꯀꯣꯔꯠꯀꯤ ꯃꯇꯦꯡ ꯂꯧꯗ꯭ꯔꯗꯤ ꯃꯁꯤ ꯗꯔꯀꯥꯔ ꯑꯣꯏꯔꯔꯣꯏ ꯍꯥꯏꯗꯅ ꯀꯣꯔꯠꯇ, ꯍꯥꯏ ꯀꯣꯔꯠꯇ, ꯁꯨꯄ꯭ꯔꯤꯝ ꯀꯣꯔꯠꯇ ꯃꯇꯝ ꯁꯥꯡꯅ ꯐꯥꯏꯠ ꯇꯧꯅꯔꯕ ꯃꯇꯨꯡꯗ, ꯀꯣꯔꯠꯀꯤ ꯃꯇꯦꯡꯁꯤꯗꯤ ꯀꯣꯟꯅ ꯂꯧꯕꯅꯤꯀꯣ꯫ ꯃꯇꯝꯗꯨꯗ ꯁꯤꯗ ꯑꯩꯈꯣꯏꯒꯤ ꯂꯩꯔꯤꯕ ꯒꯣꯔꯃꯦꯟꯗꯣ, ꯑꯗꯨꯒꯤ ꯒꯣꯔꯃꯦꯟꯅ ꯑꯥꯗ ꯁꯦꯟꯇꯔꯗ ꯂꯩ ꯀꯣꯡꯒ꯭ꯔꯦꯁ ꯒꯣꯔꯃꯦꯟꯅꯦꯕ꯫ ꯃꯗꯨꯒꯤ ꯑꯦꯒꯦꯟꯁꯇꯅꯦꯕ ꯑꯩꯈꯣꯏꯅ ꯄꯥꯔꯇꯤꯅ ꯇꯧꯔꯤꯁꯦ꯫ ꯅꯣ, ꯁꯤꯗꯤ ꯌꯥꯔꯣꯏ, ꯁꯤꯗ ꯗꯤꯂꯤꯃꯤꯇꯦꯁꯟ ꯇꯧꯕ ꯌꯥꯔꯣꯏ, ꯁꯦꯟꯁꯁꯁꯤ ꯍꯥꯟꯅ ꯆꯨꯝꯊꯣꯛꯈꯤꯗꯧꯅꯤ, ꯌꯥꯔꯣꯏ ꯍꯥꯏꯅ ꯑꯩꯈꯣꯏꯒꯤ ꯒꯣꯔꯃꯦꯟꯗꯨꯒꯤ, ꯑꯩꯈꯣꯏꯒꯤ ꯃꯇꯝꯗꯨꯒꯤ ꯀꯣꯡꯒ꯭ꯔꯦꯁ ꯒꯣꯔꯃꯦꯟꯗꯨꯒꯤ ꯍꯣꯝ ꯃꯤꯅꯤꯁꯇ꯭ꯔꯤꯒꯤ ꯃꯈꯥꯗ ꯁꯦꯟꯁꯁ ꯇꯧꯗꯨꯅ ꯍꯣꯝ ꯃꯤꯅꯤꯁꯇ꯭ꯔꯤꯗ ꯑꯩꯈꯣꯏ ꯆꯦꯂꯦꯟꯖ ꯇꯧꯕꯅꯦꯕ ꯃꯣꯏꯗ꯫ ꯅꯣꯏ ꯁꯤꯒꯨꯝꯕ ꯑꯝꯇ ꯀꯔꯝꯕ ꯏꯟꯗꯤꯌꯥꯒꯤ ꯃꯐꯝ ꯑꯝꯇ ꯀꯗꯥꯏꯗ ꯂꯩ, ꯁꯤꯒꯨꯝꯕ ꯑꯦꯕꯅꯣꯔꯃꯦꯜ ꯒ꯭ꯔꯣꯊꯁꯤ ꯀꯗꯥꯏꯗ ꯂꯩ ꯍꯥꯏꯕꯗ ꯒꯣꯔꯃꯦꯟ ꯑꯣꯐ ꯏꯟꯗꯤꯌꯥꯁꯨ ꯍꯥꯏꯕ ꯉꯝꯗꯦ꯫ ꯑꯗꯨ ꯑꯣꯏꯔꯒꯗꯤ ꯑꯩꯈꯣꯏ ꯂꯣ ꯀꯣꯔꯠꯇ ꯆꯠꯀꯅꯦꯅ ꯃꯣꯏꯅꯗꯤ, ꯒꯣꯔꯃꯦꯟ ꯑꯣꯐ ꯏꯟꯗꯤꯌꯥꯅꯗꯤ ꯍꯥꯏꯕꯅꯤ ꯃꯇꯝꯗꯨꯒꯤ ꯍꯣꯝ ꯃꯤꯅꯤꯁꯇ꯭ꯔꯤꯅꯗꯤ, "ꯅꯣꯏ ꯇꯧꯒꯅꯨ, ꯇꯧꯒꯅꯨ, ꯁꯦꯝ ꯒꯣꯔꯃꯦꯟꯅꯤ, ꯀꯩꯅꯣ ꯀꯩꯅꯣ ꯑꯩꯈꯣꯏ ꯃꯇꯦꯡ ꯄꯥꯡꯒꯦ, ꯇꯧꯒꯅꯨ" ꯍꯥꯏꯕꯅꯤ꯫ "ꯅꯣ, ꯁꯣꯔꯤ, ꯌꯥꯔꯣꯏ, ꯁꯤꯒꯤ ꯐꯤꯒꯔꯁꯤꯗ ꯅꯣꯏ ꯗꯤꯂꯤꯃꯤꯇꯦꯁꯟ ꯇꯧꯕ ꯌꯥꯔꯣꯏ" ꯍꯥꯏꯗꯅ ꯑꯩꯈꯣꯏꯅ ꯁꯨꯄ꯭ꯔꯤꯝ ꯀꯣꯔꯠ ꯌꯧꯅ ꯅꯝꯕꯔ ꯑꯣꯐ ꯇꯥꯏꯝꯁ ꯐꯥꯏꯠ ꯇꯧꯔꯕ ꯃꯇꯨꯡꯗꯗꯤ ꯀꯣꯟꯅ 300% ꯍꯦꯟꯒꯠꯂꯝꯕ, 160% ꯍꯦꯟꯒꯠꯂꯝꯕꯗꯣ ꯒꯚꯔꯟꯃꯦꯟꯠ ꯑꯣꯐ ꯏꯟꯗꯤꯌꯥꯅ ꯑꯩꯅ ꯅꯤꯡꯁꯤꯡꯕꯗ ꯃꯗꯨ ꯈꯔ ꯕ꯭ꯔꯣꯠ ꯗꯥꯎꯟ ꯇꯧꯔꯒ 34%ꯂ 44%ꯂ, ꯑꯗꯩꯗ ꯉꯁꯥꯏ 300% ꯂꯩꯔꯝꯕꯗꯣ ꯑꯗꯨ 34%ꯂ 44%ꯂ ꯑꯗꯩꯗ ꯕ꯭ꯔꯣꯠ ꯗꯥꯎꯟ ꯄꯨꯔꯛꯑꯒ ꯗꯤꯂꯤꯃꯤꯇꯦꯁꯟ ꯇꯧꯗꯅ ꯍꯧꯖꯤꯛ ꯐꯥꯎꯕ ꯑꯩꯈꯣꯏꯒꯤꯁꯤ ꯂꯩ, ꯑꯩꯈꯣꯏ ꯃꯅꯤꯄꯨꯔꯁꯤ ꯗꯤꯂꯤꯃꯤꯇꯦꯁꯟ ꯇꯧꯗꯅ ꯂꯩꯔꯤꯁꯤꯅꯦꯕ꯫ ꯑꯗꯨꯅ ꯍꯧꯖꯤꯛ ꯁꯦꯟꯁꯁ ꯍꯧꯖꯤꯛ ꯆꯠꯊꯔꯤꯕꯁꯦ, ꯃꯁꯤ ꯂꯣꯏꯔꯕ ꯃꯇꯨꯡꯗ ꯍꯨꯟꯗꯣꯛꯈꯤꯕ ꯑꯣꯏꯕ ꯌꯥꯏ, SIR ꯇꯧꯕ ꯌꯥꯏ, ꯑꯣꯔ ꯑꯗꯒꯤ ꯍꯥꯎꯁ ꯇꯨ ꯍꯥꯎꯁ ꯆꯠꯂꯒ ꯗꯤꯂꯤꯃꯤꯇꯦꯁꯟ, ꯀꯩꯅꯣ, ꯁꯦꯟꯁꯁꯁꯦ ꯑꯁꯦꯡꯕ ꯐꯤꯒꯔꯗꯨ ꯄꯨꯊꯣꯛꯑꯀꯥꯟꯗ ꯂꯥꯁꯇꯗꯤ ꯗꯤꯂꯤꯃꯤꯇꯦꯁꯟ ꯂꯥꯛꯀꯗꯣꯔꯤꯕꯅꯦꯕ꯫ ꯑꯗꯨꯅ ꯑꯩꯅ ꯊꯝꯖꯅꯤꯡꯉꯤꯗꯤ ꯑꯩꯈꯣꯏꯁꯤ ꯂꯥꯏꯕꯛ ꯊꯤꯕ ꯍꯥꯏꯕ ꯇꯥꯔꯦ, ꯆꯍꯤ 3ꯂꯣꯝ ꯐꯥꯖꯤꯜꯂꯛꯀꯗꯧꯔꯦ꯫ ꯃꯦ 2023ꯒꯤ ꯃꯦ 3ꯗꯒꯤ ꯍꯧꯖꯤꯛ ꯂꯥꯛꯏꯕ ꯇꯧꯔꯤꯕ ꯃꯌꯥꯝ ꯀꯥꯡꯈꯣꯡ ꯆꯥꯏꯕ ꯁ꯭ꯇꯦꯠꯁꯤꯗ ꯂꯩꯔꯤꯕꯁꯦ ꯒꯚꯔꯟꯃꯦꯟꯠ ꯑꯣꯐ ꯏꯟꯗꯤꯌꯥꯗ ꯅꯠꯇꯅ ꯄ꯭ꯔꯤꯊꯤꯕꯤ ꯄꯨꯝꯅꯃꯛꯅ ꯈꯪꯉꯤꯕꯅꯦ꯫ ꯃꯅꯤꯄꯨꯔꯒꯤ ꯁꯤꯆꯨꯋꯦꯁꯟꯁꯦ ꯌꯥꯝꯅ ꯇꯣꯉꯥꯟꯕ ꯁꯤꯆꯨꯋꯦꯁꯟ ꯑꯃꯅꯤ ꯈꯜꯂꯤꯕꯅꯤ꯫ ꯑꯗꯨꯅ ꯅꯣꯔꯃꯦꯜꯁꯤ ꯂꯥꯛꯇ꯭ꯔꯤ ꯐꯥꯎꯕ ꯁ꯭ꯇꯦꯠꯁꯤꯗꯩꯗ ꯄꯥꯔꯇꯤꯀꯨꯂꯔꯂꯤ ꯏꯟꯇꯔꯅꯦꯜꯂꯤ ꯗꯤꯁꯄ꯭ꯂꯦꯁ ꯄꯔꯁꯟ ꯃꯌꯥꯝ ꯑꯃ ꯔꯤꯂꯤꯐ ꯀꯦꯝꯞꯇ ꯂꯩꯔꯤꯁꯦ ꯃꯁꯥꯒꯤ ꯃꯁꯥꯒꯤ ꯃꯌꯨꯝꯗ ꯍꯟꯖꯤꯟꯗ꯭ꯔꯤ ꯐꯥꯎꯕ ꯑꯩꯈꯣꯏꯁꯦ, ꯑꯩꯈꯣꯏ ꯑꯣꯅꯔꯦꯕꯜ MPꯅꯁꯨ ꯄꯥꯔꯂꯥꯃꯦꯟꯠꯇꯁꯨ ꯍꯟꯗꯛꯇꯁꯨ ꯃꯅꯤꯄꯨꯔꯒꯤꯁꯦ ꯃꯁꯤꯒꯤ ꯁꯦꯟꯁꯁꯁꯦ ꯗꯤꯐꯔ ꯇꯧꯕꯤꯌꯨ ꯍꯥꯏꯅ, ꯗꯤꯐꯔ ꯇꯧꯕ ꯁ꯭ꯇꯦꯠ ꯑꯇꯩ ꯅꯣꯔꯃꯦꯜꯁꯤ ꯂꯩꯕ ꯃꯌꯥꯝꯁꯤ ꯇꯧꯕ, ꯃꯅꯤꯄꯨꯔꯒꯤꯁꯦ ꯃꯇꯝ ꯈꯔ ꯗꯤꯐꯔ ꯇꯧꯕꯗ, ꯇꯧꯗ꯭ꯔꯒꯗꯤ ꯀꯩꯁꯨ ꯚꯥꯔꯠ ꯁꯔꯀꯥꯔ ꯑꯗꯨꯒ ꯃꯅꯤꯄꯨꯔ ꯁꯔꯀꯥꯔ ꯀꯥꯏꯒꯗꯕ ꯀꯩꯁꯨ ꯂꯩꯇꯦꯕ꯫ ꯃꯁꯤꯅ ꯃꯔꯝ ꯑꯣꯏꯗꯅ ꯑꯗꯨꯅ ꯑꯩꯈꯣꯏꯒꯤꯗꯤ ꯃꯁꯤ ꯗꯤꯐꯔ ꯇꯧꯅꯤꯀꯣ, ꯑꯊꯨꯕ ꯃꯇꯝꯗ ꯏꯟꯇꯔꯅꯦꯜꯂꯤ ꯗꯤꯁꯄ꯭ꯂꯦꯁ ꯄꯔꯁꯟꯁꯤꯡꯁꯦ ꯃꯥꯏ ꯃꯥꯏꯒꯤ ꯃꯌꯨꯝꯗ ꯍꯜꯍꯟꯅꯅꯕ ꯑꯦꯁ ꯑꯔꯂꯤ ꯑꯦꯁ ꯄꯣꯁꯤꯕꯜ ꯑꯩꯈꯣꯏ ꯍꯜꯍꯜꯂꯕ ꯃꯇꯨꯡꯗ ꯅꯣꯔꯃꯦꯜꯁꯤ, ꯀꯝꯄ꯭ꯂꯤꯠ ꯅꯣꯔꯃꯦꯜꯁꯤ ꯔꯦꯁꯇꯣꯔ ꯇꯧꯕ ꯃꯇꯝꯗꯨꯗ ꯗꯤꯂꯤꯃꯤꯇꯦꯁꯟ, ꯑꯩꯈꯣꯏꯒꯤ ꯁꯦꯟꯁꯁꯁꯦ ꯃꯁꯤ ꯇꯧꯕꯤꯌꯨ꯫ ꯃꯁꯤꯒꯤ ꯃꯇꯥꯡꯗ ꯑꯩꯈꯣꯏ ꯑꯩꯈꯣꯏ ꯃꯇꯝꯗꯨꯗꯤ ꯑꯦꯅꯤ ꯏꯁꯨ ꯂꯥꯛꯄ ꯀꯥꯟꯗ ꯑꯣꯜ ꯄꯣꯂꯤꯇꯤꯀꯦꯜ ꯄꯥꯔꯇꯤꯒꯤ ꯃꯤꯇꯤꯡ ꯇꯧꯕꯤꯌꯨꯀꯥꯅ ꯑꯩꯈꯣꯏ ꯍꯥꯏꯖꯕꯁꯨ ꯏꯀꯥꯏꯗ, ꯀꯔꯤꯒꯨꯝꯕ ꯗꯔꯀꯥꯔ ꯂꯩꯔꯒꯗꯤ ꯍꯥꯏꯕꯅꯦꯕ, ꯑꯩꯈꯣꯏꯒꯤ ꯁꯥꯔꯚꯤꯁ ꯗꯔꯀꯥꯔ ꯂꯩꯕ꯫ ꯑꯥꯗ ꯍꯣꯝ ꯃꯤꯅꯤꯁꯇ꯭ꯔꯤꯗ, ꯍꯣꯝ ꯃꯤꯅꯤꯁꯇ꯭ꯔꯤꯒꯤ ꯃꯈꯥꯗ ꯑꯩꯈꯣꯏ ꯁꯦꯟꯁꯁꯁꯦ ꯀꯟꯗꯛ ꯇꯧꯕꯅꯤꯅ ꯑꯩꯈꯣꯏ ꯁꯤꯗ ꯇꯧꯕꯤꯍꯩꯅꯨ ꯍꯥꯏꯅ ꯍꯣꯝ ꯃꯤꯅꯤꯁꯇꯔ ꯎꯅꯕ, ꯄ꯭ꯔꯥꯏꯝ ꯃꯤꯅꯤꯁꯇꯔ ꯎꯅꯕ ꯗꯔꯀꯥꯔ ꯂꯩꯔꯕ, ꯑꯣꯜ ꯄꯣꯂꯤꯇꯤꯀꯦꯜ ꯄꯥꯔꯇꯤꯒꯤ ꯗꯦꯂꯤꯒꯦꯁꯟ ꯑꯃ ꯆꯠꯄ ꯗꯔꯀꯥꯔ ꯂꯩꯔꯒꯁꯨ ꯑꯩꯈꯣꯏ ꯄꯥꯔꯇꯤꯒꯤꯗꯤ always we are most welcome, ꯑꯩꯈꯣꯏ ꯑꯣꯜꯋꯦꯁ ꯔꯦꯗꯤ꯫ ꯑꯗꯣ ꯅꯣꯏꯒꯤ ꯑꯣꯄꯣꯖꯤꯁꯟꯒꯤ ꯗꯔꯀꯥꯔ ꯂꯩꯇꯦ, ꯑꯩꯈꯣꯏ ꯑꯁꯦꯡꯕ ꯇꯧꯅꯤ ꯍꯥꯏꯔꯒꯗꯤ ꯍꯧꯖꯤꯛꯀꯤ ꯍꯥꯏꯔꯤꯕ ꯑꯇꯩ ꯄꯟꯖꯔꯔꯣꯏꯕ ꯑꯩ꯫ ꯍꯧꯖꯤꯛꯀꯤ ꯍꯥꯏꯔꯤꯕ IDPꯁꯦ, ꯃꯣꯏꯁꯤꯡꯁꯤ ꯁꯤꯗ ꯂꯩꯔꯤꯕ ꯀ꯭ꯔꯤꯁ ꯀ꯭ꯔꯣꯁ ꯂꯩꯔꯤꯕ ꯃꯌꯥꯝꯁꯦ ꯍꯟꯖꯤꯟꯕꯤꯕꯗ ꯀꯃꯥꯏꯅ ꯇꯧꯅ ꯀꯗꯥꯏꯗ ꯕꯦꯁꯤꯁ ꯑꯣꯏꯔꯒ ꯌꯨꯝ ꯃꯁꯤꯡ ꯊꯤꯒꯅꯤ, ꯑꯗꯨꯒ